Good morning. ꯉꯁꯤꯒꯤ ꯀꯥꯔꯠꯀꯤ ꯃꯦꯁꯦꯖ ꯌꯦꯡꯃꯤꯟꯅꯔꯁꯦ꯫ ꯑꯗꯣ ꯉꯁꯤꯁꯦ ꯈꯤꯇꯪ ꯉꯟꯅ ꯍꯥꯞꯀꯦꯅꯀꯣ, ꯍꯥꯏꯗꯤ ꯑꯦꯛꯖꯥꯝꯒꯨꯝꯕ ꯂꯩꯅꯕ ꯃꯥꯜꯂꯦꯅ ꯈꯟꯕꯗꯀꯣ, ꯑꯗꯨꯒꯤ ꯈꯤꯇꯪ ꯉꯟꯅꯁꯨ ꯄꯣꯁ ꯇꯧꯒꯦꯅ ꯚꯤꯗꯤꯑꯣꯁꯦ꯫ ꯑꯗꯣ ꯑꯍꯥꯟꯕꯗ ꯀꯥꯔꯠ ꯃꯦꯁꯦꯖ ꯌꯦꯡꯃꯤꯟꯅꯔꯁꯦ, ꯑꯗꯨꯒ ꯇꯥꯏꯃꯤꯡ ꯑꯐꯕꯁꯦ, ꯄꯨꯡꯐꯝꯁꯦ ꯍꯥꯏꯇꯥꯔꯦꯀꯣ, ꯍꯥꯏꯐꯦꯠꯇꯪ ꯁꯤꯃꯒ ꯌꯦꯡꯃꯤꯟꯅꯔꯁꯦ꯫ ꯁꯤꯗꯒꯤ ꯀꯥꯔꯠ ꯑꯍꯨꯝꯀꯣ, ꯀꯥꯔꯠ ꯑꯍꯨꯝꯁꯦ ꯑꯍꯨꯝꯃꯛ ꯂꯣꯏ ꯈꯟꯗꯣꯏ ꯅꯠꯇꯦꯀꯣ, ꯍꯥꯏꯗꯤ ꯑꯃꯨꯛ ꯍꯟꯖꯟ ꯍꯟꯖꯟ ꯀꯣꯏꯁꯟ ꯍꯪꯉꯛꯄ ꯌꯥꯎꯋꯦꯀꯣ, ꯍꯥꯏꯗꯤ ꯒ꯭ꯌꯥꯟ ꯇꯥꯗꯕ ꯌꯥꯎꯔꯝꯕ ꯌꯥꯏꯀꯣ꯫ ꯑꯗꯨꯗꯨꯅ ꯍꯥꯏꯗꯤ ꯁꯨꯝ 1, 2, 3 ꯀꯣ, ꯑꯍꯨꯝꯁꯤꯗꯒꯤ ꯑꯃ ꯈꯜꯂꯣ ꯍꯥꯏꯕꯅꯦꯕ꯫ ꯅꯝꯕꯔ 1, 2, 3 ꯁꯤꯗꯒꯤ ꯑꯍꯨꯝꯁꯤꯗꯒꯤ ꯑꯃ ꯈꯟꯕ, ꯁꯨꯃꯥꯏꯅ ꯍꯥꯏꯗꯤ 1, 2, 3 ꯊꯝꯃꯤꯁꯤꯗꯒꯤ ꯑꯦꯛꯖꯥꯝꯄꯜ ꯑꯣꯏꯅ ꯍꯥꯏꯔ ꯇꯥꯔꯦꯀꯣ, ꯅꯨꯡ ꯑꯃ ꯍꯥꯏꯔꯁꯨ ꯅꯨꯡ ꯑꯉꯧꯕꯅꯦ ꯈꯜꯂꯁꯦ, ꯁꯤꯅ ꯄꯤꯡꯛ ꯀꯂꯔꯒꯤ ꯅꯨꯡꯅꯦꯅ ꯈꯜꯂꯁꯦ, ꯑꯗꯨ ꯀꯩꯅꯣ ꯅꯨꯡꯁꯦꯀꯣ, ꯑꯗꯨꯒ ꯁꯤꯁꯤꯅ ꯄꯔꯄꯜ ꯀꯂꯔꯒꯤ ꯅꯨꯡꯀꯣ, ꯍꯥꯏꯗꯤ ꯈ꯭ꯔꯤꯁꯇꯦꯜ ꯃꯃꯤꯡꯕꯨꯗꯤ ꯂꯩꯀꯣ, ꯑꯗꯨ ꯁꯨꯝ ꯍꯥꯏꯔꯒ ꯁꯨꯃꯥꯏꯅ ꯍꯥꯏꯗꯤ ꯄꯣꯠ ꯑꯃ, ꯑꯅꯤ, ꯑꯍꯨꯝꯅꯦꯕ꯫ ꯑꯃ, ꯑꯅꯤ, ꯑꯍꯨꯝꯁꯦ ꯅꯝꯕꯔ 1ꯒꯤ ꯃꯥꯒꯤ ꯑꯦꯅꯔꯖꯤ ꯇꯣꯉꯥꯜꯂꯦ, 2ꯒꯤ ꯑꯦꯅꯔꯖꯤ ꯇꯣꯉꯥꯜꯂꯦ, 3ꯒꯤ ꯑꯦꯅꯔꯖꯤ ꯇꯣꯉꯥꯜꯂꯦꯕ꯫ ꯑꯗꯨꯅ ꯍꯥꯏꯗꯤ ꯑꯍꯨꯝꯁꯤꯗꯒꯤ ꯖꯁ ꯑꯩꯅ ꯑꯄꯥꯝꯕ ꯑꯃ ꯍꯥꯏꯇꯥꯔꯦꯀꯣ, ꯑꯃ ꯈꯟꯒꯦꯔꯥ, ꯑꯅꯤ ꯈꯟꯒꯦꯔꯥ, ꯑꯍꯨꯝ ꯈꯟꯒꯦꯔꯥ, ꯑꯍꯨꯝꯁꯨꯕꯁꯤꯒꯤ ꯈꯟꯒꯦꯔꯥ ꯍꯥꯏꯕꯗꯣ ꯑꯗꯨ ꯈꯛꯇꯪꯅꯤꯀꯣ꯫ ꯑꯗꯨ ꯁꯤꯗ ꯌꯦꯡꯃꯤꯟꯅꯔꯁꯦꯀꯣ꯫ ꯀꯥꯔꯠ ꯅꯝꯕꯔ 1, 2 ꯑꯦꯟ 3 ꯀꯣ꯫ ꯑꯍꯥꯟꯕꯀꯣ, ꯍꯣꯠꯅꯕ ꯂꯦꯞꯀꯅꯣ, ꯁꯨꯡꯂꯦꯞ ꯂꯦꯞꯀꯅꯣ, ꯍꯣꯠꯅꯕ ꯂꯦꯞꯀꯅꯣ꯫ ꯍꯥꯏꯗꯤꯀꯣ, ꯇꯞꯅ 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 ꯂꯥꯏꯐꯇ ꯂꯣꯏꯅꯃꯛ ꯂꯥꯛꯀꯅꯤ꯫ ꯏꯁꯥꯒꯤ ꯑꯣꯏꯅ ꯍꯣꯠꯅꯕ ꯂꯦꯞꯄꯤꯒꯅꯨꯀꯣ꯫ ꯑꯅꯤꯁꯨꯕꯁꯤꯁꯨꯀꯣ, ꯍꯥꯏꯗꯤ ꯁꯤꯗ ꯀꯃꯥꯏꯅ ꯇꯧꯒꯦꯗ, ꯑꯩꯒꯤ ꯑꯣꯏꯅꯗꯤ ꯍꯥꯏꯗꯤ ꯊꯕꯛ ꯏꯪꯈꯥꯡꯒꯤ ꯃꯇꯥꯡꯗ ꯑꯣꯏꯔꯣ, ꯒ꯭ꯔꯣꯠꯇꯅꯤ ꯈꯪꯗꯦ, ꯑꯩꯅ ꯇꯧꯔꯨꯕ ꯊꯕꯛꯇ ꯑꯐꯕꯗꯤ ꯃꯌꯥꯝ ꯄꯤꯕ, ꯑꯗꯨꯒ ꯑꯩꯒꯤ ꯃꯤꯅ ꯍꯥꯏꯇꯥꯔꯦꯀꯣ, ꯑꯃꯨꯛ ꯑꯃꯨꯛ ꯌꯥꯝꯅ ꯆꯤꯡꯊꯕꯤꯕꯗꯣ ꯇꯧꯋꯦꯕ꯫ ꯑꯩꯒꯤ ꯁꯔꯥꯎꯟꯗꯤꯡꯗ ꯂꯩꯔꯤꯕ ꯃꯤ, ꯑꯩꯒꯤ ꯐꯦꯃꯤꯂꯤ ꯃꯦꯝꯕꯔꯁ ꯍꯥꯏꯔꯁꯤꯅ, ꯁ꯭ꯄꯦꯁꯦꯜꯂꯤ ꯍꯥꯏꯗꯤ ꯑꯩꯒ ꯅꯛꯅꯅ ꯂꯩꯕ ꯃꯤꯁꯤꯡꯁꯤꯅ ꯌꯥꯝꯅ ꯑꯃꯈꯛ ꯗꯥꯎꯟ ꯐꯤꯜ ꯇꯧꯍꯟꯕ, ꯍꯥꯏꯗꯤ ꯗꯤꯃꯣꯇꯤꯚꯦꯠ ꯑꯣꯏꯅ ꯇꯧꯕꯤꯕꯗꯣ, ꯍꯥꯏꯗꯤ ꯑꯩꯗꯣ ꯃꯊꯛꯇ ꯏꯟꯈꯠꯄꯤꯕꯒꯤ ꯃꯍꯨꯠꯇꯀꯣ, ꯍꯥꯏꯗꯤ ꯁꯨꯃꯥꯏꯅ ꯑꯣꯏꯅ ꯍꯥꯏꯕꯤꯕꯗꯣ, ꯑꯣꯏꯔꯣꯏꯗꯕꯗꯣ ꯈꯣꯠꯂꯣ, ꯑꯗꯨ ꯃꯌꯥꯝꯗꯣ ꯂꯣꯏꯅ ꯏꯒꯅꯣꯔ ꯇꯧꯊꯣꯛꯑꯣ, ꯍꯥꯏꯗꯤ ꯑꯀꯤꯕꯗꯣ ꯊꯥꯗꯣꯛꯑꯣ꯫ ꯑꯗꯨ ꯃꯌꯥꯝꯗꯣ ꯃꯣꯏꯅ ꯀꯔꯤ ꯍꯥꯏꯔꯛꯀꯅꯤ, ꯅꯠꯇ꯭ꯔꯒ ꯑꯩꯒꯤ ꯐꯦꯃꯤꯂꯤ ꯃꯦꯝꯕꯔꯅ ꯀꯔꯤ ꯍꯥꯏꯔꯛꯀꯅꯤ, ꯅꯠꯇ꯭ꯔꯒ ꯑꯩꯒ ꯅꯛꯅꯔꯤꯕ ꯃꯤ ꯃꯌꯥꯝꯁꯤꯅ ꯀꯔꯤ ꯍꯥꯏꯔꯛꯀꯅꯤ ꯀꯥꯏꯅ ꯂꯣꯏ ꯊꯥꯗꯣꯛꯑꯣ꯫ ꯍꯥꯏꯗꯤ ꯅꯪꯅ ꯇꯧꯒꯗꯕ ꯊꯕꯛꯇꯨꯗ ꯍꯥꯏꯗꯤ ꯐꯣꯀꯁ ꯇꯧꯔꯒ ꯇꯧꯕꯤꯕ ꯍꯥꯏꯇꯥꯔꯦꯀꯣ꯫ ꯑꯍꯨꯝꯁꯨꯕ ꯐꯩꯀꯣ, ꯑꯍꯨꯝꯁꯨꯕ ꯐꯩ ꯍꯥꯏꯔꯒꯗꯤ ꯑꯍꯨꯝꯁꯦꯀꯣ, ꯍꯥꯏꯗꯤ ꯐꯅ ꯂꯥꯛꯄ ꯉꯁꯤꯒꯤ ꯑꯣꯏꯅ ꯍꯥꯏꯔꯒꯗꯤ ꯑꯐꯕ ꯅꯨꯃꯤꯠ ꯍꯥꯏꯕꯗꯣ ꯑꯣꯏꯀꯣ꯫ ꯑꯍꯨꯝꯃꯛ ꯂꯣꯏꯅ, ꯑꯣꯚꯔꯑꯣꯜ ꯑꯍꯨꯝꯃꯛ ꯂꯣꯏꯅ ꯐꯅ ꯂꯩꯀꯣ꯫ ꯉꯁꯤꯒꯤ ꯑꯣꯏꯅ 1, 2, 3 ꯑꯍꯨꯝꯁꯦ ꯂꯣꯏꯅ ꯑꯗꯨꯝ ꯐꯩ ꯍꯥꯏꯅ ꯂꯧꯕ ꯌꯥꯏꯀꯣ꯫ ꯑꯗꯣ ꯁꯤꯁꯤꯅ ꯀꯥꯔꯠꯀꯤ ꯃꯦꯁꯦꯖ ꯑꯣꯏꯔꯦ꯫ ꯑꯗꯨꯒ ꯇꯥꯏꯃꯤꯡ ꯑꯐꯕꯁꯦ ꯑꯌꯨꯛꯀꯤ ꯄꯨꯡ 5ꯒ ꯃꯤꯅꯤꯠ 26ꯇꯒꯤꯅ 6ꯀ ꯃꯤꯅꯤꯠ 55 ꯐꯥꯎ ꯑꯃ ꯂꯩꯔꯦ, ꯑꯗꯒꯤ 8ꯒ ꯃꯤꯅꯤꯠ 25ꯗꯩꯅ 9ꯒ ꯃꯤꯅꯤꯠ 54 ꯐꯥꯎ ꯑꯃ ꯂꯩꯔꯦ, ꯑꯗꯒꯤ 12ꯒ ꯃꯤꯅꯤꯠ 53ꯗꯒꯤꯅ ꯄꯨꯡ 6ꯀ ꯃꯤꯅꯤꯠ 52 ꯐꯥꯎꯕ ꯑꯃ ꯂꯩꯔꯦꯀꯣ꯫ ꯑꯗꯒꯤ 9ꯒ ꯃꯤꯅꯤꯠ 53ꯗꯩꯅ ꯄꯨꯡ 11ꯒ ꯃꯤꯅꯤꯠ 23 ꯐꯥꯎꯕ꯫ ꯁꯤꯁꯤꯅ ꯅꯨꯡꯗꯥꯡ ꯑꯊꯦꯡꯕ ꯑꯍꯤꯡꯒꯤ ꯑꯣꯏꯅ ꯍꯥꯏꯇꯥꯔꯦꯀꯣ꯫ ꯑꯗꯣ ꯅꯤꯡꯊꯧꯀꯥꯕꯀꯣ, ꯅꯤꯡꯊꯧꯀꯥꯕꯁꯦ ꯋꯥꯏꯠ ꯀꯂꯔꯒꯨꯝꯕ ꯀꯩꯒꯨꯝꯕ ꯑꯗꯨꯃꯥꯏꯅ ꯌꯨꯁ ꯇꯧꯕꯤꯕ ꯌꯥꯏꯀꯣ꯫ ꯑꯁꯨꯝ ꯑꯦꯛꯖꯥꯝ ꯀꯔꯤ ꯀꯔꯥ ꯑꯇꯩ ꯖꯣꯕ ꯏꯟꯇꯔꯚ꯭ꯌꯨ ꯀꯥꯏꯅ ꯑꯗꯨꯃꯥꯏꯅꯒ ꯂꯩꯔꯒꯗꯤ ꯀꯩ ꯇꯧꯕ ꯇꯥꯏ? ꯑꯩꯈꯣꯏꯒꯤ ꯋꯥꯏꯠ ꯀꯂꯔꯒꯤ ꯍꯦꯡꯀꯤꯒꯨꯝꯕ ꯀꯩꯒꯨꯝꯕ ꯑꯃ, ꯍꯥꯏꯗꯤ ꯄꯣꯀꯦꯠꯇ ꯀꯩꯗ ꯍꯥꯞꯄꯤꯕ ꯍꯥꯏꯇꯥꯔꯦꯀꯣ꯫ ꯍꯥꯏꯗꯤ ꯗ꯭ꯔꯦꯁ ꯁꯦꯠꯄꯗꯣ ꯅꯨꯡꯉꯥꯏꯇꯦ ꯀꯥꯏꯅ ꯈꯜꯂꯁꯦꯕ, ꯑꯉꯧꯕ ꯐꯨꯔꯤꯠ ꯂꯤꯠꯂꯒꯕꯨꯗꯤ ꯌꯥꯝ ꯐꯔꯦꯀꯣ꯫ ꯑꯗꯣ ꯑꯉꯧꯕ ꯀꯩꯅꯣ ꯇꯧꯕ ꯅꯠꯇꯦ ꯀꯥꯏꯅ ꯍꯥꯏꯔꯗꯤ ꯑꯗꯨꯃꯥꯏꯅ ꯑꯗꯨꯃ ꯇꯧꯕꯤꯕ ꯌꯥꯏꯀꯣ꯫ ꯑꯗꯨꯒ ꯑꯃꯅ ꯑꯩꯒꯤ ꯆꯦꯅꯦꯜꯁꯦ ꯙꯔꯃꯒ ꯀꯩꯝꯇ ꯃꯔꯤ ꯂꯩꯅꯗꯦꯀꯣ꯫ ꯅꯨꯡꯁꯨ ꯅꯨꯡꯉꯥꯏꯇꯦꯀꯣ ꯑꯗꯨꯃꯥꯏꯅ ꯁꯨꯝ ꯈꯟꯕꯤꯕꯗꯣ꯫ ꯍꯥꯏꯗꯤ ꯈꯪꯗꯦ, ꯑꯩ ꯒ꯭ꯌꯥꯟ ꯇꯥꯗꯦ꯫ ꯃꯦꯁꯦꯖ ꯌꯥꯝ ꯁꯥꯡ ꯁꯥꯡꯅ ꯏꯔꯛꯄ ꯌꯥꯎꯋꯦꯕ꯫ ꯑꯗꯨꯗꯣ ꯑꯩ ꯇꯁꯦꯡꯅ ꯑꯩ ꯒ꯭ꯌꯥꯟ ꯇꯥꯗ꯭ꯔꯦ ꯍꯥꯏꯇꯥꯔꯒꯗꯤ ꯀꯃꯥꯏꯅ, ꯀꯔꯤ ꯍꯥꯏꯅ ꯑꯩ ꯑꯥꯔꯊ ꯂꯧꯗꯣꯏꯅꯣ ꯍꯥꯏꯇꯥꯔꯦ꯫ ꯑꯗꯨ ꯌꯥꯝ ꯀꯣꯛ ꯊꯥꯗꯅꯤꯡꯉꯥꯏ ꯃꯇꯝ ꯂꯩꯇꯦꯕ꯫ ꯀꯩꯒꯤꯅꯣ ꯍꯥꯏꯕ ꯃꯇꯝꯗ ꯑꯌꯨꯛꯀꯤ ꯃꯦꯁꯦꯖ, ꯑꯌꯨꯛꯀꯤ ꯚꯤꯗꯤꯑꯣ ꯁꯦꯝꯕꯁꯦ ꯑꯩꯒꯤ ꯑꯣꯏꯅꯗꯤ ꯔꯦꯁꯄꯣꯟꯁꯤꯕꯤꯂꯤꯇꯤꯁ ꯑꯣꯏꯔꯦꯕ ꯍꯧꯖꯤꯛ꯫ ꯍꯥꯏꯗꯤ ꯃꯌꯥꯝ ꯑꯌꯨꯛꯇ ꯆꯠꯇ꯭ꯔꯤꯉꯩꯗ ꯌꯦꯡꯉꯦ, ꯃꯇꯝ ꯌꯦꯡꯉꯦ ꯈꯣꯠꯂꯦ ꯍꯥꯏꯕꯅꯤꯅ, ꯍꯥꯏꯗꯤ ꯑꯩꯒꯤ ꯏꯊꯧꯅꯦꯕ ꯁꯤꯁꯦ꯫ ꯑꯩꯒꯤ ꯏꯊꯧꯅꯦ ꯍꯥꯏꯔꯒꯗꯤ ꯑꯩ ꯍꯥꯏꯗꯤ ꯃꯤꯁꯁꯨ ꯇꯧꯗꯦꯀꯣ ꯉꯁꯤ ꯐꯥꯎꯕꯗ, ꯇꯧꯁꯨ ꯇꯧꯔꯣꯏꯒꯦꯅ ꯈꯜꯂꯦ ꯃꯇꯨꯡ ꯇꯥꯔꯛꯄꯗꯁꯨ꯫ ꯑꯗꯣ ꯁꯤꯁꯤꯅ ꯑꯩꯒꯤ ꯑꯣꯏꯅ ꯏꯊꯧ ꯑꯣꯏꯔꯦꯕ꯫ ꯍꯥꯏꯗꯤ ꯑꯩꯅ ꯑꯩꯒꯤ ꯌꯦꯡꯕꯤꯔꯤꯕ ꯃꯤ ꯈꯔꯁꯤꯒꯤꯗꯃꯛꯇ ꯑꯩꯒꯤ ꯑꯣꯏꯅ ꯏꯊꯧ ꯑꯣꯏꯕꯒꯤꯗꯃꯛꯇ ꯑꯌꯨꯛꯁꯦ ꯃꯇꯝ ꯂꯣꯏ ꯀꯥꯏꯊꯣꯔꯒ, ꯍꯥꯏꯗꯤ ꯑꯌꯨꯛꯀꯤ ꯑꯐꯕ ꯃꯇꯝ ꯑꯃ, ꯑꯐꯕ ꯃꯦꯁꯦꯖ ꯑꯃ ꯁ꯭ꯄ꯭ꯔꯦꯗ ꯇꯧꯅꯕ ꯍꯣꯠꯅꯔꯤꯁꯤꯗ, ꯍꯥꯏꯗꯤ ꯅꯨꯡꯉꯥꯏꯇꯕ ꯂꯩꯅꯀꯣ꯫ ꯑꯗꯨ ꯙꯔꯃ, ꯑꯗꯥ ꯙꯔꯃ, ꯀꯩꯝ ꯔꯤꯂꯦꯠ ꯑꯣꯏꯗꯦꯀꯣ ꯙꯔꯃꯒ꯫ ꯍꯥꯏꯗꯤ ꯑꯩꯅ ꯌꯦꯡꯉꯤ ꯃꯌꯥꯝꯁꯦ ꯂꯣꯏꯅ ꯃꯤꯛꯁ ꯇꯧꯔꯒ ꯌꯦꯡꯉꯦꯀꯣ꯫ ꯍꯥꯏꯗꯤ ꯃꯤꯛꯁ ꯑꯞ ꯇꯧꯒꯅꯨ ꯍꯥꯏꯒ, ꯃꯤꯛꯁ ꯑꯞ ꯇꯧꯒꯅꯨ ꯍꯥꯏꯗꯤ ꯃꯤꯛꯁ ꯑꯞꯇꯤ ꯇꯧꯔꯦ ꯑꯩꯒꯤ ꯑꯣꯏꯅ ꯍꯥꯏꯔꯒꯗꯤꯀꯣ꯫ ꯑꯩꯒꯤ ꯑꯣꯏꯅ ꯍꯥꯏꯔꯒꯗꯤ ꯇꯧꯔꯦ ꯍꯥꯏꯕ ꯃꯇꯝ ꯑꯩꯒꯤ ꯀ꯭ꯂꯥꯏꯟꯗꯤ ꯃꯤꯛꯁ ꯇꯧꯋꯦ꯫ ꯑꯗꯨꯗꯨꯅ ꯍꯥꯏꯗꯤ ꯑꯩ ꯂꯣꯏꯅꯃꯛ ꯑꯗꯨꯝ ꯃꯤꯛꯁ ꯇꯧꯔꯒ ꯃꯣꯏ ꯑꯗꯨꯒꯤ ꯑꯦꯀꯣꯔꯗꯤꯡꯂꯤꯁꯨ ꯌꯦꯡꯉꯦ꯫ ꯑꯗꯨꯒ ꯑꯩꯈꯣꯏꯅ ꯁ꯭ꯄꯦꯜ ꯋꯥꯔꯛ ꯇꯧꯔꯛꯄ, ꯀꯥꯁ ꯇꯧꯔꯛꯄ ꯃꯇꯝꯁꯤꯗꯗꯤ ꯍꯥꯏꯗꯤ ꯑꯩꯈꯣꯏꯅ ꯑꯦꯟꯖꯦꯜ ꯅꯝꯕꯔꯁ ꯀꯔꯤ ꯀꯔꯥ ꯑꯗꯨꯝꯕꯗꯣ ꯑꯗꯨꯝ ꯈꯔ ꯌꯥꯎꯔꯦꯀꯣ꯫ ꯑꯗꯨꯗꯨꯅ ꯍꯥꯏꯗꯤ ꯑꯩꯗꯤ ꯑꯐꯕ ꯄꯣꯠꯇꯣ ꯂꯧꯁꯤꯟꯖꯕ ꯈꯛꯇꯪꯅꯦꯕ꯫ ꯁꯤꯗ ꯍꯥꯏꯗꯤ ꯃꯩꯇꯩ ꯙꯔꯃ, ꯍꯤꯟꯗꯨ ꯙꯔꯃ ꯍꯥꯏꯕ ꯀꯩꯝꯇ ꯀꯩꯅꯣ ꯂꯩꯇꯦꯀꯣ꯫ ꯑꯗꯨꯗꯨꯅ ꯍꯥꯏꯗꯤ ꯁꯤꯒꯨꯝꯕꯁꯦ ꯈꯤꯇꯪꯀꯣ, ꯁꯤꯗ ꯑꯩꯅ ꯃꯔꯩ ꯌꯦꯠꯅꯕꯁꯨ ꯉꯝꯃꯣꯏꯀꯣ꯫ ꯑꯩ ꯀꯩꯝ ꯈꯪꯗꯦꯀꯣ ꯑꯗꯨꯒꯤ ꯃꯇꯥꯡꯗꯗꯤ, ꯈꯪꯕ꯭ꯔꯥ? ꯑꯩ ꯇꯁꯦꯡꯅ ꯍꯩꯇꯦꯀꯣ꯫ ꯑꯩꯅ ꯑꯈꯪꯕ ꯈꯔ ꯈꯛꯇꯪ ꯁꯦꯌꯔ ꯇꯧꯖꯕꯅꯦ ꯃꯌꯥꯝꯗ꯫ ꯑꯗꯨꯛ ꯌꯥꯝꯅ ꯍꯥꯏꯗꯤ ꯑꯦꯛꯁꯄꯤꯔꯤꯌꯦꯟꯁ ꯍꯥꯏꯇꯥꯔꯦꯀꯣ, ꯍꯥꯏꯗꯤ ꯑꯩꯈꯣꯏꯒꯤ ꯃꯩꯇꯩꯒꯤ ꯃꯔꯝꯗ ꯍꯥꯏꯗꯤ ꯌꯥꯝ ꯀꯥ ꯍꯦꯟꯅ ꯊꯤꯒꯠ ꯈꯣꯀꯠꯄ ꯑꯩꯒꯤ ꯍꯧꯖꯤꯛꯀꯤ ꯑꯣꯏꯅꯗꯤ ꯑꯩ ꯇꯧꯖꯗ꯭ꯔꯤꯀꯣ꯫ ꯍꯥꯏꯗꯤ ꯇꯨꯡꯗ ꯉꯝꯒꯗ꯭ꯔꯥ ꯉꯝꯃꯣꯏꯗ꯭ꯔꯥ ꯏꯁꯣꯔ ꯆꯥꯟꯕꯤꯗꯅ ꯍꯥꯏꯗꯤ ꯑꯗꯨꯝꯕ ꯃꯌꯥꯝꯗꯣ ꯍꯥꯏꯗꯤ ꯊꯤꯒꯠꯄ ꯈꯣꯠꯄ ꯉꯝꯃꯒ ꯑꯩꯅ ꯇꯧꯕ ꯉꯝꯃꯒꯗꯤ ꯐꯔꯦ꯫ ꯑꯗꯣ ꯍꯧꯖꯤꯛꯀꯤ ꯑꯣꯏꯅ ꯍꯥꯏꯔꯗꯤ ꯑꯗꯨꯛ ꯌꯥꯝꯅ ꯃꯅꯨꯡ ꯍꯟꯖꯤꯜꯂꯨꯗ꯭ꯔꯤ꯫ ꯑꯩꯅ ꯍꯧꯖꯤꯛ ꯈꯔ ꯇꯝꯃꯨꯔꯤꯕ, ꯑꯗꯩ ꯈꯔ ꯑꯩꯅ ꯁꯨꯝ ꯄ꯭ꯔꯦꯛꯇꯤꯁ ꯇꯧꯕ ꯁꯤꯒꯨꯝꯕ ꯃꯌꯥꯝꯁꯤꯅꯦꯕ ꯑꯩꯅ ꯃꯌꯥꯝꯗ ꯁꯦꯌꯔ ꯇꯧꯔꯤꯁꯤꯗꯤ꯫ ꯑꯗꯨꯗꯨꯅ ꯀꯩꯅꯣ ꯇꯧꯕꯤꯒꯅꯨ, ꯐꯠꯇꯅ ꯈꯟꯕꯤꯒꯅꯨ ꯁꯤꯒꯤ ꯄꯣꯠꯁꯦꯀꯣ꯫ ꯐꯠꯇꯅ ꯈꯟꯕꯤꯒꯅꯨ ꯍꯥꯏꯔꯒꯗꯤ ꯙꯔꯃ ꯆꯦꯟꯖ ꯇꯧꯕ ꯈꯣꯠꯄꯩ ꯀꯩꯝꯇ ꯅꯠꯇꯦꯀꯣ꯫ ꯃꯌꯥꯝꯁꯤꯗ ꯑꯩꯅ ꯍꯥꯏꯔꯤꯁꯤꯗꯤ, ꯍꯥꯏꯗꯤ ꯁꯤ ꯇꯧꯕꯤꯌꯣ, ꯁꯤ ꯃꯇꯝꯁꯤꯗ ꯁꯤ ꯇꯧꯕꯤꯌꯣ, ꯑꯩꯗꯤ ꯑꯗꯨꯝ ꯍꯥꯏꯌꯦ꯫ ꯑꯩꯅ ꯔꯤꯗꯤꯡ ꯇꯧꯕ ꯃꯇꯝꯗꯀꯣ, ꯑꯩ ꯑꯗꯨꯝ ꯍꯥꯏꯌꯦꯕꯀꯣ, ꯍꯥꯏꯗꯤ ꯌꯨꯝꯗ ꯀꯩꯅꯣ, ꯂꯛꯁꯃꯤ ꯂꯥꯠꯄ꯭ꯔꯥ ꯅꯠꯇ꯭ꯔꯒ ꯏꯃꯣꯏꯅꯨ ꯂꯥꯠꯄ꯭ꯔꯥ ꯈꯣꯠꯄ꯭ꯔꯥ ꯀꯥꯏꯅ ꯑꯗꯨꯝ ꯍꯪꯉꯦꯕ꯫ ꯑꯩꯗꯤ ꯑꯗꯨꯝ, ꯍꯥꯏꯗꯤ ꯃꯤꯗꯨꯗ ꯑꯩ ꯐꯣꯔꯁ ꯁꯨꯡꯇꯧ ꯇꯧꯗꯦ꯫ ꯃꯥꯅ ꯍꯥꯏꯔꯅꯤꯀꯣ, "ꯑꯩꯈꯣꯏꯗꯤ ꯀꯩꯅꯣ ꯂꯥꯠꯂꯦ", ꯑꯗꯨꯝ "ꯀꯩꯝ ꯀꯥꯏꯗꯦ, ꯑꯩꯈꯣꯏꯗꯤ ꯂꯣꯏ ꯂꯥꯠꯂꯦ" ꯍꯥꯏꯔꯛꯄ ꯀꯥꯡꯕꯨꯁꯨ ꯌꯥꯎꯋꯦꯀꯣ꯫ ꯑꯗꯣ ꯏꯃꯣꯏꯅꯨ ꯂꯥꯠꯂꯦ ꯍꯥꯏꯔꯒ ꯑꯩꯅ ꯇꯥꯔꯗꯤ ꯑꯗꯨꯗ ꯀꯠꯄꯤꯌꯣꯅ ꯍꯥꯏꯔꯛꯀꯅꯦꯕ ꯑꯩ ꯇꯥꯔ꯫ ꯑꯗꯨ ꯇꯥꯔꯒꯗꯤ ꯑꯗꯨꯝ ꯑꯩꯒꯤ ꯄꯔꯁꯅꯦꯜ ꯌꯦꯡꯈꯤꯕꯉꯩ ꯍꯥꯏꯗꯤ ꯑꯗꯨꯝ ꯈꯪꯕꯤꯔꯝꯒꯅꯤꯀꯣ꯫ ꯍꯥꯏꯗꯤ ꯑꯩꯗꯤ ꯑꯗꯨꯝ ꯍꯪꯕꯅꯦ, ꯍꯥꯏꯗꯤ ꯊꯥꯖꯕ ꯏꯁꯣꯔꯗꯣ ꯑꯗꯨꯗ ꯑꯗꯨꯝ ꯀꯠꯄꯤꯌꯣꯅ ꯍꯥꯏꯌꯦꯕ꯫ ꯑꯗꯨꯗ ꯑꯩꯅ ꯍꯥꯏꯗꯤ ꯃꯤꯗꯨꯒꯤ ꯀꯩꯅꯣꯝꯇ ꯀꯅꯥꯝꯇꯒꯤ ꯆꯦꯟꯖ ꯇꯧꯕ ꯂꯩꯇꯦꯕ꯫ ꯑꯗꯨꯗ ꯉꯁꯥꯏꯒꯤ ꯍꯧꯔꯛꯐꯝ ꯈꯪꯕ ꯈꯪꯗꯕ ꯍꯥꯏꯅ ꯃꯔꯩꯗꯣ ꯌꯥꯝꯅ ꯑꯃꯈꯛ ꯇꯧꯕꯩ ꯇꯥꯏꯞꯇ, ꯑꯗꯣ ꯑꯩ ꯃꯔꯩꯗꯣ ꯑꯝꯇ ꯒ꯭ꯌꯥꯟ ꯇꯥꯗ꯭ꯔꯦꯀꯣ, ꯇꯁꯦꯡꯅ ꯍꯥꯏꯔꯀꯥꯟꯗ꯫ ꯁꯤ ꯂꯣꯏꯁꯤꯜꯂꯁꯦ ꯉꯁꯤꯒꯤ ꯀꯥꯔꯗ ꯔꯤꯗꯤꯡꯁꯦꯀꯣ꯫ Thank you. ꯑꯗꯣ ꯑꯩꯉꯣꯟꯗ ꯁꯞꯄꯣꯔꯠ ꯇꯧꯕꯤꯕ ꯃꯌꯥꯝ, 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 thank you so much ꯀꯣ꯫